ꯑꯗꯨ ꯊꯥꯖꯕꯗꯤ ꯑꯃꯃꯝ ꯍꯜꯂꯣ꯫ ꯂꯦꯞꯅꯁꯦꯕ꯫ ꯑꯩ ꯍꯧꯖꯤꯛ ꯂꯩꯔꯤꯕ ꯃꯐꯝꯁꯦ, ꯑꯩꯅ ꯍꯥꯏꯗꯣ, ꯍꯩꯔꯣꯛ ꯄꯥꯔꯠ 2 ꯀꯣ, ꯀꯩꯁꯨ ꯅꯠꯇꯦꯕ꯫ ꯊꯣꯛꯆꯣꯝ ꯂꯩꯀꯥꯏ ꯍꯥꯏꯇꯥꯔꯦ꯫ ꯗꯦꯕꯤ ꯃꯟꯗꯣꯞ ꯀꯣ, ꯗꯦꯕꯤ ꯃꯟꯗꯣꯞ ꯀꯣ꯫ ꯍꯧꯖꯤꯛ ꯌꯥꯝꯅ ꯉꯛꯄ ꯊꯧꯗꯣꯛ ꯑꯃ ꯍꯥꯏꯇꯥꯔꯦ꯫ ꯑꯗꯣ ꯅꯨꯡꯁꯦ ꯁꯤꯗꯩ ꯅꯨꯡ ꯑꯃ ꯈꯨꯜꯂꯒꯦꯀꯣ꯫ ꯁꯤ ꯅꯨꯡꯁꯦ, ꯑꯄꯥꯝꯕ ꯅꯨꯡ, ꯁꯤ ꯅꯨꯡꯁꯦ ꯌꯥꯝ ꯃꯆꯥ ꯑꯃ ꯍꯥꯏꯇꯥꯔꯦ꯫ ꯁꯤ ꯅꯨꯡꯁꯦ ꯑꯩ ꯍꯧꯖꯤꯛ ꯈꯨꯟꯖꯕꯅꯦ꯫ ꯁꯤꯁꯦ ꯑꯩ ꯍꯧꯖꯤꯛ ꯆꯤꯛꯆꯒꯦꯕꯀꯣ꯫ ꯑꯩꯅ ꯆꯤꯛꯄ ꯉꯝꯗꯕ ꯄꯣꯠꯁꯦ, ꯑꯩꯈꯣꯏꯒꯤ ꯏꯌꯥꯝꯕꯁꯤꯅ ꯌꯥꯝ ꯂꯥꯏꯅ ꯁꯦꯒꯥꯏꯕꯒꯤ ꯚꯤꯗꯤꯑꯣ ꯑꯃꯇꯪ ꯍꯥꯏꯇꯥꯔꯦꯀꯣ꯫ ꯁꯤ ꯌꯦꯡꯉꯣꯁꯦ ꯍꯥꯏꯐꯦꯠꯇꯪꯀꯣ꯫ ꯑꯩ ꯑꯁꯤ ꯅꯨꯡꯁꯦ ꯑꯩ ꯆꯤꯛꯐꯥꯎ ꯉꯝꯗꯦꯕꯀꯣ꯫ ꯑꯁꯤ ꯀꯃꯥꯏꯅ ꯉꯝꯗꯣꯏꯅꯣ ꯅꯨꯡ? ꯁꯤ ꯅꯨꯡꯅꯦꯕꯀꯣ꯫ ꯁꯤ ꯅꯨꯡꯗꯣ ꯑꯩ ꯁꯤ ꯇꯤꯟ ꯇꯩꯔꯦꯀꯣ꯫ ꯁꯤ ꯇꯤꯟ ꯃꯇꯦꯛ ꯑꯃ ꯇꯩꯌꯦꯕꯁꯦ, ꯆꯣꯠꯂꯦꯕꯀꯣ꯫ ꯁꯦ ꯑꯩ ꯆꯤꯛ ꯉꯝꯗꯦꯕ꯫ ꯑꯗꯣ ꯁꯦ ꯑꯩꯈꯣꯏꯒꯤ ꯏꯌꯥꯝꯕꯁꯤꯅ ꯍꯥꯏꯇꯥꯔꯦ꯫ ꯌꯥꯝ ꯂꯥꯏꯅ꯫ ꯁꯤꯁꯦ ꯌꯥꯝ ꯂꯥꯏꯅ ꯀꯃꯥꯏꯅ ꯁꯦꯒꯥꯏꯒꯦ ꯍꯥꯏꯐꯦꯠꯇꯪ ꯌꯦꯡꯕꯤꯌꯨ꯫ ꯑꯗꯨ ꯅꯪ ꯀꯦꯃꯦꯔꯥꯗꯨ ꯎꯠꯂꯛꯂꯣ꯫ ꯏꯌꯥꯝꯕꯁꯤꯅ ꯆꯤꯛꯍꯥꯏꯕꯤꯗꯣ꯫ ꯁꯦ ꯏꯌꯥꯝꯕ, ꯅꯨꯡꯁꯦ ꯍꯥꯏꯐꯦꯠꯇ ꯎꯠꯆꯒꯦꯀꯣ꯫ ꯁꯤ ꯅꯨꯡꯁꯦ ꯌꯦꯡꯉꯣ ꯇꯨ꯫ ꯁꯤ ꯅꯨꯡꯅꯦꯀꯣ꯫ ꯑꯗꯨ ꯂꯦꯡꯗ ꯊꯝꯕꯤꯔꯣ꯫ ꯑꯩ ꯁꯤ ꯆꯤꯛꯀꯗꯧꯔꯕꯅꯤꯅ ꯄꯥꯏꯔꯦ ꯍꯥꯏꯔꯣ꯫ ꯄꯥꯏꯔꯦꯀꯣ꯫ ꯁꯤ ꯍꯥꯏꯐꯦꯠꯇ ꯌꯦꯡꯕꯤꯔꯣꯁꯦ꯫ ꯏꯌꯥꯝꯕꯁꯦ ꯌꯦꯡꯕꯤꯔꯣ꯫ ꯆꯤꯛꯄꯤꯔꯣ ꯍꯥꯏꯌꯣ꯫ ꯆꯤꯛꯄꯤꯔꯣ ꯏꯌꯥꯝꯕ, ꯌꯥꯔꯦ꯫ ꯇꯨ, ꯌꯦꯡꯉꯨ꯫ ꯑꯁ, ꯑꯣ ꯅꯣ! ꯌꯦꯡꯉꯣ, ꯇꯪꯈꯥꯏ ꯌꯦꯡꯒꯦ, ꯅꯨꯡꯗ ꯍꯥꯏꯐꯦꯠꯇ ꯌꯦꯡꯒꯦ꯫ ꯌꯦꯡꯒꯦ, ꯌꯦꯡꯉꯣ꯫ ꯁꯤ ꯑꯩ ꯉꯁꯥꯏ ꯆꯤꯛꯄ ꯉꯝꯗꯕ ꯅꯨꯡꯗꯣ꯫ ꯂꯣꯏꯔꯦ꯫ ꯌꯦꯡꯉꯣ꯫ ꯇꯪꯈꯥꯏ ꯆꯜꯂꯦꯀꯣ꯫ ꯑꯁ, ꯏꯌꯥꯝꯕ, ꯁꯤ ꯑꯝꯇꯪꯒ ꯁꯥꯏꯕꯤꯌꯨ, ꯄ꯭ꯂꯤꯖ, ꯑꯝꯇꯪ ꯁꯥꯏꯕꯤꯌꯨ꯫ ꯁꯤ ꯑꯝꯇꯪꯒ ꯇꯪꯈꯥꯏ ꯆꯟꯅꯕꯀꯣ꯫ ꯌꯦꯡꯉꯨꯀꯣ꯫ ꯍꯩꯃꯥ! ꯌꯥꯔꯦ, ꯏꯌꯥꯝꯕ, ꯌꯥꯔꯦ꯫ Thank you, ꯏꯌꯥꯝꯕ, thank you.